ꯑꯍꯥꯟꯕꯗ ꯊꯥꯖꯅ ꯑꯣꯏꯕ ꯃꯔꯨꯑꯣꯏꯕ ꯄꯥꯎ ꯑꯃꯈꯛꯇꯪ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯖꯤꯔꯤꯕꯥꯝꯗ ꯀꯨꯀꯤꯁꯤꯡꯅ ꯁꯥꯔꯝꯕ ꯕꯪꯀꯔ 12 ꯊꯨꯒꯥꯏꯈ꯭ꯔꯦ ꯍꯥꯏꯔꯤ, ꯂꯣꯏꯅꯅ ꯈꯨꯠꯂꯥꯏ ꯀꯌꯥꯁꯨ ꯐꯥꯒꯠꯈ꯭ꯔꯦ ꯍꯥꯏꯅ ꯊꯥꯖꯅꯤꯡꯉꯥꯏ ꯑꯣꯏꯕ ꯄꯥꯎ ꯑꯃꯅ ꯃꯈꯥ ꯇꯥꯔꯤ꯫ ꯖꯤꯔꯤꯕꯥꯝꯗ 39ꯁꯨꯕ ꯑꯁꯥꯝ ꯔꯥꯏꯐꯜꯁ ꯑꯃꯗꯤ ꯖꯤꯔꯤꯕꯥꯝ ꯄꯨꯂꯤꯁꯀ ꯂꯣꯏꯅꯅ ꯀꯝꯕꯥꯏꯟ ꯑꯣꯄꯔꯦꯁꯟ ꯆꯠꯊꯕ ꯃꯇꯝꯗ ꯁꯥꯏꯖꯥꯡꯗ ꯂꯩꯔꯝꯕ ꯕꯪꯀꯔ 12 ꯊꯨꯒꯥꯏꯈ꯭ꯔꯦ ꯑꯃꯗꯤ ꯁꯤꯡꯒꯜ ꯕꯦꯔꯦꯜ ꯇꯔꯨꯛ ꯐꯥꯒꯠꯈ꯭ꯔꯦ ꯍꯥꯏꯔꯤ꯫ ꯂꯣꯏꯅꯅ 12 ꯕꯣꯔ ꯀꯥꯔꯇ꯭ꯔꯤꯖ 108, 12 ꯕꯣꯔ ꯑꯦꯝꯇꯤ ꯀꯥꯔꯇ꯭ꯔꯤꯖ ꯑꯃ, ꯋꯥꯀꯤ ꯇꯣꯀꯤ ꯔꯦꯗꯤꯑꯣ ꯆꯥꯔꯖꯔ ꯌꯥꯎꯅ ꯃꯔꯤ, ꯑꯃꯔꯣꯝꯗꯅ bullet proof jacket, BP plate ꯌꯥꯎꯗꯕꯤꯗ ꯇꯔꯦꯠ, ꯀꯦꯔꯤ ꯕꯦꯒ ꯑꯅꯤ, ꯑꯃꯅ ꯑꯆꯧꯕ ꯑꯃꯁꯨꯡ ꯑꯃꯅ ꯃꯆꯥꯅꯤ꯫ ꯑꯃꯔꯣꯝꯗꯅ ꯀꯦꯇ꯭ꯔꯤꯛ ꯕꯦꯜ ꯑꯅꯤ ꯐꯥꯒꯠꯄ ꯉꯝꯈ꯭ꯔꯦ ꯍꯥꯏꯅꯁꯨ ꯊꯥꯖꯅꯤꯡꯉꯥꯏ ꯑꯣꯏꯔꯤꯕ ꯄꯥꯎ ꯑꯁꯤꯅ ꯃꯈꯥ ꯇꯥꯅꯁꯨ ꯄꯜꯂꯛꯂꯤ꯫ ꯑꯍꯥꯟꯕꯗ ꯀꯪꯂꯥ ꯄꯥꯎꯒꯤ ꯏꯗꯤꯇꯣꯔꯤꯌꯦꯜꯗꯤ ꯂꯧꯈꯠꯆꯔꯀꯥꯟꯗ ꯁ꯭ꯄꯦꯁꯦꯜ ꯀꯟꯇꯦꯟ ꯑꯃ ꯑꯣꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯀꯌꯥꯝ ꯀꯨꯏꯅ ꯌꯦꯡꯗꯨꯅ ꯂꯩꯈꯤꯒꯗꯧꯔꯤꯕꯒꯦ? ꯁ꯭ꯇꯦꯠ ꯑꯁꯤꯗ ꯍꯧꯖꯤꯛ ꯊꯣꯛꯂꯤꯕ ꯋꯥꯊꯣꯛ ꯂꯣꯏꯈꯝ ꯅꯥꯏꯗꯕ ꯋꯥꯊꯣꯛ ꯑꯣꯏꯕꯗꯒꯤ ꯃꯤꯌꯥꯝꯅ ꯂꯩꯉꯥꯛꯀꯤ ꯃꯐꯝꯗ ꯄꯦꯟꯗꯕ ꯑꯃꯁꯨꯡ ꯋꯥꯔꯧꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯃꯁꯤꯅ ꯃꯔꯝ ꯑꯣꯏꯔꯒ ꯂꯩꯉꯥꯛꯅ ꯃꯤꯌꯥꯝꯒꯤ ꯌꯥꯏꯐꯅꯕ ꯇꯧꯔꯛꯈꯤꯕ ꯊꯕꯛ ꯊꯧꯔꯝꯁꯤꯡ ꯄꯨꯝꯅꯃꯛ ꯎꯠꯇ ꯘꯤ ꯍꯩꯕꯒ ꯄꯥꯡꯈꯛꯅꯔꯛꯂꯤꯕꯁꯤ ꯂꯥꯏꯕꯛ ꯊꯤꯕꯅꯤ꯫ ꯂꯩꯉꯥꯛ ꯍꯥꯏꯕꯁꯤ ꯃꯇꯝ ꯃꯇꯝꯒꯤ ꯊꯣꯛꯂꯛꯄ ꯊꯧꯗꯣꯛ ꯋꯥꯊꯣꯛꯁꯤꯡ ꯃꯇꯝ ꯆꯥꯅ ꯋꯥꯔꯣꯏꯁꯤꯟ ꯄꯨꯔꯛꯅꯕ ꯍꯣꯠꯅꯒꯗꯕꯅꯤ꯫ ꯂꯣꯏꯅꯅ ꯂꯩꯉꯥꯛꯄꯁꯤꯡꯅ ꯐꯨꯔꯨꯞ ꯑꯃꯗꯤ ꯃꯤꯌꯥꯝꯒꯤ ꯏꯍꯨꯜ ꯈꯪꯅ ꯈꯣꯡ ꯊꯥꯡꯕ ꯑꯣꯏꯒꯗꯕꯅꯤ꯫ ꯂꯩꯉꯥꯛꯄꯁꯤꯡꯅ ꯐꯨꯔꯨꯞꯀꯤ ꯑꯄꯨꯟꯕ ꯁꯛꯇꯝ ꯉꯥꯛꯄ ꯑꯃꯗꯤ ꯃꯤꯌꯥꯝꯒꯤ ꯏꯍꯨꯜ ꯈꯪꯅ ꯆꯠꯇ꯭ꯔꯕꯗꯤ ꯂꯩꯉꯥꯛꯄꯁꯤꯡ ꯑꯗꯨꯒꯤ ꯃꯥꯌꯣꯛꯇ ꯃꯤꯌꯥꯝꯅ ꯗꯦꯃꯣꯀ꯭ꯔꯦꯇꯤꯛ ꯑꯣꯏꯕ ꯃꯈꯜ ꯃꯈꯥ ꯀꯌꯥꯒꯤ ꯈꯣꯡꯖꯪꯗꯒꯤ ꯍꯦꯟꯗꯣꯛꯇꯨꯅ ꯚꯥꯏꯑꯣꯂꯦꯟꯁ ꯑꯣꯏꯕ ꯈꯣꯡꯖꯪꯁꯤꯡ ꯐꯥꯎꯕ ꯆꯠꯊꯔꯛꯄꯗꯒꯤ ꯃꯤꯌꯥꯝꯒꯤ ꯃꯍꯧꯁꯥꯒꯤ ꯄꯨꯟꯁꯤꯗ ꯑꯋꯥꯕ ꯆꯩꯊꯦꯡꯁꯤꯡ ꯃꯥꯌꯣꯛꯅꯔꯛꯏ꯫ ꯑꯁꯤꯒꯨꯝꯕ ꯃꯈꯜꯒꯤ ꯊꯧꯗꯣꯛ ꯑꯁꯤ ꯊꯣꯛꯍꯟꯗꯅꯕ ꯍꯣꯠꯅꯕꯗ ꯂꯩꯉꯥꯛꯂꯣꯏꯁꯤꯡꯒꯤ ꯃꯐꯝꯗ ꯁꯤꯟꯁꯤꯔꯤꯇꯤ, ꯇ꯭ꯔꯥꯟꯁꯄꯔꯦꯟꯁꯤ ꯑꯃꯗꯤ ꯁꯦꯔꯤꯌꯁꯅꯦꯁ ꯑꯣꯏꯅ ꯊꯧꯒꯥꯏ ꯄꯥꯡꯕ ꯆꯪꯏ꯫ ꯁ꯭ꯇꯦꯠ ꯑꯁꯤꯗ ꯍꯧꯈꯤꯕ ꯆꯍꯤ ꯏꯪ 2023ꯗꯒꯤ ꯃꯦ 3ꯗꯒꯤ ꯃꯥꯏꯒ꯭ꯔꯦꯟꯠ ꯆꯤꯟ ꯀꯨꯀꯤ ꯖꯧ ꯅꯥꯔꯀꯣ ꯇꯦꯔꯣꯔꯤꯁꯁꯤꯡꯅ ꯁ꯭ꯇꯦꯠ ꯑꯁꯤꯒꯤ ꯃꯅꯨꯡꯗ ꯃꯈꯣꯏꯒꯤ ꯂꯩꯕꯥꯛ ꯑꯃ ꯁꯦꯝꯅꯕꯒꯤ ꯄꯥꯟꯗꯝꯗ ꯌꯦꯜꯍꯧꯃꯤ ꯃꯦꯖꯣꯔꯤꯇꯤ ꯀꯝꯃꯨꯅꯤꯇꯤ ꯑꯣꯏꯔꯤꯕ ꯃꯤꯇꯩꯁꯤꯡꯗ ꯅꯣꯡꯃꯩ ꯁꯤꯟꯗꯣꯜ ꯑꯣꯟꯁꯤꯟꯗꯨꯅ ꯃꯤꯇꯩ ꯍꯥꯠꯄ, ꯌꯨꯝ ꯀꯩ ꯃꯩ ꯊꯥꯗꯨꯅ ꯂꯥꯟꯗꯥꯔꯛꯂꯤꯕꯁꯤ ꯃꯃꯥꯡꯗ ꯂꯩꯈꯤꯕ ꯂꯩꯉꯥꯛꯀꯤ ꯃꯇꯝꯁꯤꯡꯗ ꯆꯦꯛꯁꯤꯟꯕ ꯋꯥꯠꯄꯗꯒꯤ ꯑꯣꯏꯔꯛꯈꯤꯕꯅꯤ꯫ ꯂꯣꯏꯅꯅ ꯃ꯭ꯌꯥꯟꯃꯥꯔ ꯕꯦꯁ ꯈꯨꯠꯂꯥꯏ ꯄꯥꯏꯕ ꯀꯨꯀꯤ ꯂꯥꯜꯍꯧꯕꯁꯤꯡꯒ ꯅꯣꯡꯃꯩ ꯃꯔꯨ ꯑꯃ ꯐꯥꯎꯕ ꯀꯥꯞꯅꯕ ꯂꯩꯇꯅ ꯁ꯭ꯇꯦꯠ ꯂꯩꯉꯥꯛꯅ ꯁꯁꯄꯦꯟꯁꯟ ꯑꯣꯐ ꯑꯣꯄꯔꯦꯁꯟ ꯁꯨ ꯁꯥꯏꯟ ꯇꯧꯈꯤꯕ ꯑꯗꯨꯅ ꯃꯔꯝ ꯑꯣꯏꯔꯒ ꯇꯦꯔꯣꯔꯤꯁꯁꯤꯡ ꯑꯗꯨꯅ ꯁꯨꯒꯤ ꯒ꯭ꯔꯥꯎꯟ ꯔꯨꯜ ꯊꯨꯒꯥꯏꯗꯨꯅ ꯁ꯭ꯇꯦꯠꯀꯤ ꯃꯊꯛꯇ ꯂꯥꯟꯗꯥꯗꯨꯅ ꯃꯈꯣꯏꯒꯤ ꯇꯣꯉꯥꯟꯕ ꯂꯩꯕꯥꯛ ꯑꯃ ꯁꯦꯝꯅꯕ ꯍꯣꯠꯅꯔꯛꯈꯤꯕꯅꯤ꯫ ꯉꯁꯤꯒꯤ ꯂꯩꯉꯥꯛꯅ ꯏꯟꯗꯤꯌꯥ ꯒꯚꯔꯟꯃꯦꯟꯠꯅ ꯀꯨꯀꯤ ꯈꯨꯠꯂꯥꯏ ꯄꯥꯏꯕꯁꯤꯡꯒ ꯇꯧꯅꯈꯤꯕ ꯁꯁꯄꯦꯟꯁꯟ ꯑꯣꯐ ꯑꯣꯄꯔꯦꯁꯟ ꯍꯟꯗꯣꯛꯅꯕ ꯈꯪꯍꯟꯈꯤꯕꯒ ꯂꯣꯏꯅꯅ ꯁꯨꯗ ꯂꯩꯔꯤꯕ ꯀꯨꯀꯤ ꯂꯥꯜꯍꯧꯕꯁꯤꯡꯕꯨ ꯇꯦꯔꯣꯔꯤꯁꯅꯤ ꯍꯥꯏꯅ ꯂꯥꯎꯊꯣꯛꯈꯤꯕ ꯂꯩꯈ꯭ꯔꯦ꯫ ꯁ꯭ꯇꯦꯠꯅ ꯁꯨ ꯍꯟꯗꯣꯛꯅꯕ ꯁꯦꯟꯇ꯭ꯔꯦꯜ ꯒꯚꯔꯟꯃꯦꯟꯠꯅ ꯇꯛꯁꯤꯟꯈꯤꯕ ꯑꯗꯨꯒꯤ ꯃꯇꯥꯡꯗ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠꯀꯤ ꯃꯥꯏꯀꯩꯗꯒꯤ ꯃꯤꯌꯥꯝꯗ ꯆꯞ ꯆꯥꯕ ꯋꯥꯐꯝ ꯑꯃ ꯈꯪꯍꯟꯕ ꯂꯩꯇꯕꯗꯒꯤ ꯃꯤꯌꯥꯝꯒꯤ ꯃꯐꯝꯗ ꯑꯆꯧꯕ ꯆꯃꯝꯅꯕ ꯑꯃꯗꯤ ꯈꯣꯏꯁꯥꯎꯅꯕ ꯊꯣꯛꯍꯜꯂꯤ꯫ ꯁꯨꯗ ꯂꯩꯕ ꯀꯨꯀꯤ ꯈꯨꯠꯂꯥꯏ ꯄꯥꯏꯕꯁꯤꯡꯅ ꯍꯧꯖꯤꯛ ꯊꯣꯛꯂꯤꯕ ꯏꯔꯥꯡ ꯑꯁꯤꯗ ꯃꯈꯣꯏꯅ ꯀꯔꯤꯁꯨ ꯈꯪꯖꯗꯕ ꯀꯨꯀꯤ ꯀꯥꯡꯂꯨꯞꯀꯤ ꯇꯣꯉꯥꯟ ꯇꯣꯉꯥꯟꯕ ꯀꯝꯃꯨꯅꯤꯇꯤꯁꯤꯡ, ꯄꯥꯏꯇꯦ, ꯖꯧ, ꯍꯃꯥꯔꯅꯆꯤꯡꯕ ꯀꯥꯡꯂꯨꯞꯀꯤ ꯃꯤꯑꯣꯏꯁꯤꯡꯕꯨ ꯈꯨꯠꯂꯥꯏ ꯑꯣꯏꯅ ꯁꯤꯖꯤꯟꯅꯗꯨꯅ ꯂꯥꯟꯒꯤ ꯃꯩꯔꯤ ꯆꯨꯈꯠꯄꯗ ꯑꯆꯧꯕ ꯊꯧꯗꯥꯡ ꯂꯧꯔꯤ꯫ ꯃꯁꯤꯗ ꯅꯠꯇꯅ ꯂꯥꯜꯍꯧꯂꯨꯞꯁꯤꯡ ꯑꯗꯨꯅ ꯃꯈꯣꯏꯒꯤ ꯃ꯭ꯌꯥꯟꯃꯥꯔꯗ ꯂꯩꯕ ꯈꯨꯠꯂꯥꯏ ꯄꯥꯏꯕꯁꯤꯡ ꯀꯧꯁꯤꯟꯗꯨꯅ ꯍꯦꯟꯅ ꯃꯄꯥꯡꯒꯜ ꯀꯟꯕ ꯐꯣꯔꯁ ꯁꯦꯝꯒꯠꯇꯨꯅ ꯂꯣꯏꯈꯝ ꯅꯥꯏꯗ꯭ꯔꯕ ꯂꯥꯜꯒꯤ ꯂꯥꯂꯣꯡ ꯆꯠꯊꯔꯛꯈꯤꯕꯗꯒꯤ ꯋꯥꯔꯣꯏꯁꯤꯟ ꯄꯨꯔꯛꯄ ꯉꯝꯗꯕꯒꯤ ꯐꯤꯚꯝ ꯑꯃ ꯑꯣꯏꯔꯛꯈꯤꯕꯅꯤ ꯍꯥꯏꯕꯁꯤ ꯂꯩꯉꯥꯛ ꯑꯃꯗꯤ ꯃꯤꯌꯥꯝꯅ ꯈꯪꯏ꯫ ꯑꯗꯨꯕꯨ ꯏꯟꯗꯤꯌꯥ ꯑꯃꯗꯤ ꯁ꯭ꯇꯦꯠ ꯂꯩꯉꯥꯛꯀꯤ ꯃꯥꯏꯀꯩꯗꯒꯤ ꯂꯥꯟꯗꯥꯔꯛꯈꯤꯕꯁꯤꯡ ꯂꯥꯛꯁꯤꯟꯅꯅꯕ ꯍꯣꯠꯅꯕꯗ ꯊꯋꯥꯏ ꯌꯥꯎꯔꯣꯏꯗꯕ ꯑꯃꯗꯤ ꯃꯅꯨꯡ ꯂꯩꯅꯕꯒꯤ ꯊꯧꯑꯣꯡ ꯆꯠꯊꯕꯗꯒꯤ ꯋꯥꯊꯣꯛ ꯑꯁꯤ ꯆꯍꯤ ꯑꯃ ꯐꯥꯖꯤꯜꯂꯛꯈꯤꯕ ꯑꯁꯤ ꯂꯥꯏꯅ ꯂꯧꯕ ꯌꯥꯔꯣꯏ꯫ ꯏꯟꯗꯤꯌꯥ ꯒꯚꯔꯟꯃꯦꯟꯠꯅ ꯃꯅꯤꯄꯨꯔ ꯃꯩ ꯍꯧꯅ ꯆꯥꯛꯇꯨꯅ ꯃꯤꯁꯤ ꯃꯤꯅꯥ ꯃꯤꯀꯞ ꯃꯤꯔꯥꯎꯀꯣꯜꯅ ꯃꯥꯂꯦꯝ ꯁꯤꯟꯕ ꯊꯨꯡꯅ ꯅꯤꯜꯂꯕ ꯐꯥꯎꯕ ꯂꯥꯟꯗꯥꯔꯛꯈꯤꯕꯁꯤꯡ ꯂꯥꯛꯁꯤꯟꯅꯅꯕ ꯊꯧꯔꯥꯡ ꯑꯃꯠꯇ ꯂꯧꯈꯠꯇꯕ ꯑꯁꯤꯒꯤ ꯃꯔꯝ ꯀꯔꯤꯒꯤꯅꯣ? ꯏꯟꯗꯤꯌꯥ ꯒꯚꯔꯟꯃꯦꯟꯠꯅ ꯂꯥꯟꯗꯥꯔꯛꯈꯤꯕ ꯆꯤꯟ, ꯀꯨꯀꯤ, ꯖꯧ ꯅꯥꯔꯀꯣ ꯇꯦꯔꯣꯔꯤꯁꯁꯤꯡꯗ ꯅꯈꯣꯏꯒꯤ ꯗꯤꯃꯥꯟ ꯐꯪꯅꯕ ꯂꯥꯜ ꯈꯥꯡꯇꯞꯇ ꯍꯟꯗꯣꯛꯇꯅꯕ ꯑꯔꯣꯟꯕ ꯄꯥꯎꯇꯥꯛ ꯄꯤꯕ ꯑꯃꯗꯤ ꯁꯧꯒꯠꯄ ꯂꯩꯔꯕ꯭ꯔꯥ ꯍꯥꯏꯕꯁꯤ ꯆꯤꯡꯅꯕ ꯂꯩꯔꯛꯂꯤꯕ ꯑꯁꯤꯅ ꯑꯆꯨꯝꯕ ꯑꯣꯏꯔꯝꯂꯕꯗꯤ ꯃꯅꯤꯄꯨꯔ ꯂꯩꯉꯥꯛ ꯑꯃꯗꯤ ꯃꯤꯌꯥꯝꯒꯤ ꯀꯔꯤ ꯐꯤꯔꯦꯞ ꯂꯧꯒꯗꯒꯦ ꯍꯥꯏꯕꯗꯨ ꯅꯩꯅꯕ ꯃꯊꯧ ꯇꯥꯏ꯫ ꯏꯟꯗꯤꯌꯥ ꯒꯚꯔꯟꯃꯦꯟꯠꯀꯤ ꯌꯣꯡꯂꯩ ꯃꯩꯔꯩ ꯅꯥꯏꯕ ꯋꯥꯌꯦꯜꯒꯤ ꯊꯧꯑꯣꯡ ꯊꯧꯁꯤꯜ ꯆꯠꯊꯔꯤꯕ ꯑꯁꯤꯗ ꯁ꯭ꯇꯦꯠ ꯑꯃꯗꯤ ꯃꯤꯌꯥꯝꯅ ꯀꯌꯥꯝ ꯀꯨꯏꯅ ꯈꯥꯡꯗꯨꯅ ꯅꯠꯇ꯭ꯔꯒꯅ ꯌꯦꯡꯗꯨꯅ ꯂꯩꯈꯤꯒꯗꯧꯔꯤꯕꯒꯦ ꯍꯥꯏꯕꯁꯤ ꯃꯅꯤꯄꯨꯔꯒꯤ ꯑꯄꯨꯟꯕ ꯁꯛꯇꯝ ꯉꯥꯛꯅꯕ ꯑꯃꯗꯤ ꯌꯦꯜꯍꯧꯃꯤ ꯃꯤꯇꯩꯁꯤꯡꯒꯤ ꯈꯣꯡꯒꯨꯜ ꯃꯨꯠꯍꯟꯈꯤꯗꯅꯕ ꯌꯦꯜꯍꯧꯃꯤ, ꯆꯤꯡꯃꯤ, ꯇꯝꯃꯤ ꯃꯤꯌꯥꯝꯒꯤ ꯑꯆꯦꯠꯄ ꯐꯤꯔꯦꯞ ꯂꯧꯃꯤꯟꯅꯅꯕ ꯃꯊꯧ ꯇꯥꯏ꯫ ꯀꯨꯀꯤꯁꯤꯡꯅ ꯂꯥꯟꯗꯥꯔꯛꯂꯤꯕ ꯑꯁꯤ ꯃꯤꯇꯩꯁꯤꯡ ꯈꯛꯇꯗ ꯂꯥꯟꯗꯥꯕꯅꯤ ꯍꯥꯏꯅ ꯌꯦꯜꯍꯧꯃꯤ ꯆꯤꯡꯃꯤꯁꯤꯡꯅ ꯇꯨꯃꯤꯟꯅ ꯌꯦꯡꯗꯨꯅ ꯂꯩꯕ ꯇꯥꯔꯕꯗꯤ ꯅꯈꯣꯏꯒꯤ ꯁꯛꯇꯝꯁꯨ ꯃꯥꯡꯈꯤꯕ ꯌꯥꯏ ꯍꯥꯏꯕꯁꯤꯅꯤ ꯍꯥꯏꯕ ꯀꯪꯂꯥ ꯄꯥꯎꯒꯤ ꯏꯗꯤꯇꯣꯔꯤꯌꯦꯜꯅꯤ꯫ ꯂꯝꯍꯨꯏꯕꯨ ꯅꯤꯡꯊꯧ ꯑꯣꯏꯌꯨ ꯑꯣꯏꯍꯜꯂꯒ ꯃꯌꯥꯝꯅ ꯈꯣꯡꯕ ꯈꯣꯡꯕ ꯃꯇꯝꯗ ꯈꯣꯡꯂꯨꯕꯗꯒꯤ ꯅꯤꯡꯊꯧ ꯂꯧꯊꯣꯛꯏ ꯍꯥꯏꯕ ꯄꯥꯎꯔꯧ ꯑꯁꯤ ꯃꯥꯒꯤ ꯃꯥꯒꯤ ꯀꯥꯡꯂꯨꯞꯀꯤ ꯑꯃꯁꯨꯡ ꯍꯩꯅꯕꯤ ꯀꯥꯎꯕ ꯉꯝꯗꯦ ꯍꯥꯏꯕꯅꯤ꯫ ꯊꯧꯑꯣꯡ ꯑꯁꯤ ꯀꯨꯀꯤ ꯀꯥꯡꯂꯨꯞꯀꯤ MLA 10ꯒꯤ ꯊꯧꯑꯣꯡꯒ ꯄꯥꯡꯈꯛꯅꯔꯛꯂꯕ꯭ꯔꯥ ꯍꯥꯏꯕ ꯀꯪꯂꯥ ꯄꯥꯎꯒꯤ ꯏꯗꯤꯇꯣꯔꯤꯌꯦꯜꯅꯤ ꯃꯌꯥꯝꯗ ꯊꯝꯖꯔꯤ꯫ ꯃꯈꯥ ꯆꯠꯊꯔꯛꯄ ꯑꯣꯏꯅ ꯀꯪꯂꯥ ꯄꯥꯎꯗꯁꯨ ꯑꯁꯨꯝꯅ ꯔꯤꯄꯣꯔꯠ ꯇꯧꯔꯤ꯫ ꯁꯤꯟꯃꯤꯁꯤꯡꯒꯤ ꯅꯨꯃꯤꯠ ꯃꯦ ꯗꯦꯒ ꯃꯔꯤ ꯂꯩꯅꯅ ꯇꯣꯉꯥꯟ ꯇꯣꯉꯥꯟꯕ ꯂꯧꯍꯣꯜꯂꯨꯞꯁꯤꯡꯅ ꯌꯥꯏꯐ ꯄꯥꯎꯖꯦꯜ ꯄꯤꯅꯔꯛꯂꯤ꯫ ꯀꯣꯔꯀꯣꯝꯅ ꯂꯧꯃꯤ ꯁꯤꯟꯃꯤꯁꯤꯡꯕꯨ ꯏꯀꯥꯏ ꯈꯨꯝꯅꯕ ꯎꯠꯆꯔꯤ꯫ ꯑꯃꯔꯣꯝꯗꯅ ꯁꯣꯔꯦꯄꯥꯅ ꯃꯦ ꯗꯦꯒ ꯃꯔꯤ ꯂꯩꯅꯅ ꯏꯀꯥꯏ ꯈꯨꯝꯅꯕ ꯎꯠꯆꯔꯤ꯫ ꯀꯣꯔꯀꯣꯝꯅ ꯂꯧꯃꯤ ꯁꯤꯟꯃꯤꯁꯤꯡꯕꯨ ꯏꯀꯥꯏ ꯈꯨꯝꯅꯕ ꯎꯠꯆꯔꯤ꯫ ꯁꯤꯟꯃꯤꯁꯤꯡꯒꯤ ꯅꯨꯃꯤꯠ ꯃꯦ ꯗꯦ 2024ꯅ ꯂꯥꯛꯄꯗ ꯃꯥꯂꯦꯝꯒꯤ ꯁꯨꯔꯤ ꯅꯣꯝꯂꯤꯕ ꯁꯤꯟꯃꯤꯁꯤꯡꯕꯨ ꯌꯥꯑꯣꯟꯂꯨꯞꯁꯤꯡꯒꯤ ꯑꯄꯨꯟꯕ ꯀꯃꯤꯇꯤ ꯀꯣꯔꯀꯣꯝꯅ ꯏꯀꯥꯏ ꯈꯨꯝꯅꯕ ꯎꯠꯆꯔꯤ ꯍꯥꯏꯅ ꯂꯣꯅ ꯊꯤꯡꯈ꯭ꯔꯕ ꯄꯕ꯭ꯂꯤꯁꯤꯇꯤ ꯀꯃꯤꯇꯤ ꯀꯣꯔꯀꯣꯝꯒꯤ ꯃꯤꯗꯤꯌꯥ ꯀꯣꯑꯣꯔꯗꯤꯅꯦꯇꯔ M ꯁꯛꯍꯦꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯔꯤꯕꯗꯤ, ꯃꯇꯝꯒꯤ ꯃꯇꯨꯡ ꯏꯟꯅ ꯄꯣꯠꯊꯣꯛ ꯄꯨꯊꯣꯛꯄ ꯑꯃꯗꯤ ꯁꯨ ꯅꯣꯝꯕꯒꯤ ꯃꯑꯣꯡꯗ ꯑꯍꯣꯡꯕ ꯀꯌꯥ ꯑꯩꯈꯣꯏꯅ ꯎꯕ ꯐꯪꯂꯤ, ꯑꯗꯨꯒ ꯁꯤꯟꯃꯤꯁꯤꯡꯕꯨ ꯁꯦꯟꯖꯥꯎ ꯄꯥꯏꯕ ꯀꯌꯥꯅ ꯁꯤꯖꯤꯟꯅꯕ ꯃꯑꯣꯡ ꯁꯤꯖꯤꯟꯅꯕꯕꯨ ꯆꯠꯅꯕꯤ ꯑꯃ ꯑꯣꯏꯅ ꯇꯧꯈꯤꯕ ꯊꯧꯑꯣꯡ ꯀꯌꯥꯁꯨ ꯆꯠꯊꯔꯛꯈꯤ꯫ ꯃꯁꯤꯒꯤ ꯃꯥꯌꯣꯛꯇ ꯃꯥꯂꯦꯝꯒꯤ ꯃꯐꯝ ꯀꯌꯥꯗ ꯁꯤꯟꯃꯤꯁꯤꯡꯒꯤ ꯑꯄꯨꯟꯕ ꯈꯣꯜꯂꯥꯎ ꯀꯌꯥ ꯊꯣꯛꯂꯛꯇꯨꯅ ꯁꯤꯟꯃꯤꯁꯤꯡꯒꯤꯗꯃꯛ ꯌꯥꯏꯐꯔꯣꯜ ꯋꯦꯜꯐꯤꯌꯔ ꯀꯌꯥ ꯁꯦꯝꯗꯨꯅ ꯍꯤꯡꯕꯗ ꯈꯔ ꯃꯈꯩꯗꯤ ꯃꯔꯦꯛ ꯃꯍꯥꯎ ꯌꯥꯎꯅꯈꯤ ꯑꯃꯗꯤ ꯁꯤꯟꯃꯤꯒꯤ ꯅꯨꯃꯤꯠ ꯑꯁꯤꯒꯤ ꯍꯧꯔꯛꯐꯝꯁꯨ ꯑꯣꯏꯈꯤ꯫ ꯁꯤꯟꯃꯤꯁꯤꯡꯅ ꯄꯨꯛꯆꯦꯜ ꯇꯤꯡꯅ ꯀꯠꯊꯣꯛꯅ ꯊꯧ ꯄꯥꯡꯂꯝꯗ꯭ꯔꯕꯗꯤ ꯃꯥꯂꯦꯝꯒꯤ ꯁꯤꯟꯃꯤꯠ ꯀꯩꯊꯦꯜ ꯑꯃꯗꯤ ꯆꯥꯎꯈꯠꯄꯒꯤ ꯈꯣꯡꯖꯦꯜ ꯑꯁꯤꯃꯛ ꯂꯩꯔꯝꯂꯣꯏ꯫ ꯁꯤꯟ ꯄꯥꯡꯕ ꯍꯥꯏꯕꯁꯤꯅ ꯈꯨꯟꯅꯥꯏꯒꯤ ꯁꯤꯟꯃꯤꯠꯀꯤ ꯌꯥꯡꯂꯦꯟ ꯁꯔꯨꯅꯤ꯫ ꯃꯔꯝꯗꯤ ꯈꯨꯟꯅꯥꯏ ꯑꯃꯒꯤ ꯃꯔꯣꯝꯗꯣꯝ ꯂꯦꯞꯆꯕꯒꯤ ꯍꯥꯏꯕꯗꯤ ꯁꯦꯜꯐ ꯔꯤꯂꯥꯌꯟꯁꯀꯤ ꯍꯧꯔꯛꯐꯝꯁꯨ ꯁꯤꯟꯃꯤꯅ ꯑꯣꯏ꯫ ꯍꯟꯗꯛ ꯆꯍꯤ ꯏꯪ 2024 ꯃꯦ ꯗꯦꯒꯤ ꯊꯤꯝꯗꯤ Social Justice and Decent Work for Allꯅ ꯑꯣꯏꯔꯤ꯫ ꯊꯤꯝ ꯑꯁꯤꯅ ꯄꯤꯔꯤꯕ ꯃꯔꯨꯑꯣꯏꯕ ꯋꯥꯈꯜꯂꯣꯟꯗꯤ ꯃꯥꯡꯂꯝꯆꯠꯇ ꯑꯃꯁꯨꯡ ꯉꯁꯤꯁꯨ ꯂꯧꯃꯤ ꯁꯤꯟꯃꯤꯁꯤꯡꯅ ꯑꯋꯥꯕ ꯀꯌꯥ ꯃꯥꯌꯣꯛꯅꯕ ꯍꯤꯡꯂꯤ ꯍꯥꯏꯕꯁꯤꯅꯤ꯫ ꯃꯔꯝ ꯑꯗꯨꯅ ꯁꯤꯟꯃꯤꯒꯤ ꯅꯨꯃꯤꯠ ꯑꯁꯤꯕꯨ ꯃꯥꯂꯦꯝꯒꯤ ꯊꯥꯛꯇ ꯅꯤꯡꯁꯤꯡ ꯊꯧꯔꯝ ꯑꯣꯏꯅ ꯄꯥꯡꯊꯣꯛꯄ ꯑꯁꯤꯅ ꯁꯤꯟꯃꯤꯁꯤꯡꯅ ꯈꯨꯟꯅꯥꯏ ꯑꯃꯗ ꯂꯧꯔꯤꯕ ꯊꯧꯗꯥꯡ ꯑꯗꯨꯕꯨ ꯁꯛ ꯇꯥꯛꯂꯤꯕꯅꯤ꯫ ꯃꯈꯣꯏꯒꯤ ꯐꯪꯐꯝ ꯊꯣꯛꯄꯁꯤꯡ ꯏꯀꯥꯏ ꯈꯨꯝꯅꯕ, ꯅꯝꯖꯥ ꯅꯝꯊꯦꯛꯅꯗꯕ ꯑꯃꯗꯤ ꯇꯨꯡ ꯀꯣꯏꯅ ꯆꯠꯊꯕ ꯌꯥꯕ ꯁꯤꯟꯄꯥꯡ ꯊꯧꯁꯤꯜ ꯁꯦꯝꯒꯠꯄꯒꯤ ꯃꯊꯧ ꯇꯥꯔꯤ꯫ ꯃꯤꯑꯣꯏꯕꯒꯤ ꯄꯨꯋꯥꯔꯤꯗ ꯁꯤꯟꯃꯤꯁꯤꯡꯅ ꯃꯇꯤꯡ ꯂꯩꯅ ꯃꯥꯟꯅꯕ ꯈꯨꯟꯅꯥꯏꯂꯣꯟ ꯑꯃꯗ ꯍꯤꯡꯂꯛꯈꯤꯕ ꯇꯥꯡꯀꯛ ꯑꯃ ꯍꯥꯏꯕ ꯇꯥꯔꯕꯗꯤ ꯃꯗꯨ ꯄ꯭ꯔꯤꯃꯤꯇꯤꯚ ꯀꯝꯃꯨꯅꯤꯖꯝꯒꯤ ꯃꯇꯝꯗꯅꯤ꯫ ꯀꯥꯔꯜ ꯃꯥꯔꯛꯁꯀꯤ ꯋꯥꯈꯜꯂꯣꯟꯗ ꯃꯇꯝ ꯑꯗꯨꯗ ꯁꯤꯟꯃꯤꯁꯤꯡꯅ ꯃꯤꯅꯥꯏ ꯅꯥꯏꯊꯥꯡꯒꯤ ꯄꯨꯟꯁꯤꯔꯣꯜꯗ ꯍꯤꯡꯂꯝꯗꯦ, ꯃꯅꯤꯡ ꯇꯝꯂꯝꯃꯤ꯫ ꯃꯔꯝꯗꯤ ꯄꯣꯠꯊꯣꯛ ꯄꯨꯊꯣꯛꯄ ꯑꯃꯁꯨꯡ ꯄꯨꯊꯣꯛꯄꯒꯤ ꯂꯣꯏꯁꯪ ꯃꯑꯣꯡꯁꯤꯡꯗ ꯃꯄꯨ ꯑꯣꯏꯔꯤꯕ ꯃꯤꯑꯣꯏ ꯈꯨꯆꯣꯛ ꯈꯔꯒꯤ ꯃꯈꯥ ꯄꯣꯜꯂꯝꯗꯦ꯫ ꯄꯨꯝꯅꯃꯛ ꯃꯤꯌꯥꯝ ꯈꯨꯟꯅꯥꯏꯒꯤ ꯑꯣꯏꯔꯝꯃꯤ꯫ ꯃꯔꯝ ꯑꯗꯨꯅ ꯃꯥꯟꯅꯗꯕ ꯅꯠꯇ꯭ꯔꯒꯅ ꯀ꯭ꯂꯥꯁ ꯁ꯭ꯇ꯭ꯔꯒꯜꯒꯤ ꯋꯥꯐꯝ ꯂꯩꯈꯤꯗꯦ꯫ ꯑꯗꯨꯕꯨ ꯁꯤꯟꯃꯤꯁꯤꯡꯒꯤ ꯒꯣꯜꯗꯟ ꯑꯦꯖ ꯑꯁꯤ ꯃꯇꯝꯒꯤ ꯏꯔꯣꯜꯅꯨꯡꯗ ꯂꯨꯞꯈꯤ꯫ ꯃꯄꯨ ꯃꯅꯥꯏꯒꯤ ꯆꯠꯅ ꯀꯥꯡꯂꯣꯟ ꯂꯥꯛꯈꯤ꯫ ꯈꯨꯟꯅꯥꯏꯒꯤ ꯍꯥꯏꯕꯗꯤ ꯄ꯭ꯔꯥꯏꯚꯦꯠ ꯄ꯭ꯔꯣꯄꯔꯇꯤꯒꯤ ꯆꯩꯊꯦꯡꯅ ꯃꯔꯝ ꯑꯣꯏꯗꯨꯅ ꯈꯨꯟꯅꯥꯏꯗ ꯑꯅꯦꯝ ꯑꯋꯥꯡꯒꯤ ꯋꯥꯐꯝ ꯂꯥꯛꯈꯤ꯫ ꯁꯦꯟꯖꯥꯎ ꯄꯥꯏꯕ ꯑꯃꯁꯨꯡ ꯄꯥꯏꯗꯕ ꯑꯅꯤꯒꯤ ꯃꯔꯛꯇ ꯃꯨꯛꯅꯕ ꯍꯧꯈꯤ꯫ ꯁꯤꯟꯃꯤꯁꯤꯡ ꯈꯝ ꯊꯦꯡꯅ ꯇꯨꯍꯠꯄꯤꯈꯤ꯫ ꯁꯤꯟꯃꯤꯁꯤꯡꯒꯤ ꯍꯨꯃꯥꯡ ꯃꯃꯜꯒꯤ ꯑꯌꯥꯝꯕ ꯁꯔꯨꯛꯇꯤ ꯃꯈꯣꯏꯗꯒꯤ ꯑꯦꯂꯤꯌꯦꯅꯦꯠ ꯍꯥꯏꯕꯗꯤ ꯃꯠꯄꯤꯗꯨꯅ ꯁꯦꯟꯖꯥꯎ ꯄꯥꯏꯕꯁꯤꯡꯅ ꯂꯧꯁꯤꯟꯕ ꯍꯧꯔꯛꯈꯤ꯫ ꯃꯥꯂꯦꯝꯗ ꯂꯩꯔꯤꯕ ꯁꯤꯟꯃꯤ ꯈꯨꯗꯤꯡꯃꯛꯀꯤ ꯑꯋꯥꯕ ꯐꯤꯕꯝ ꯑꯁꯤ ꯆꯞ ꯃꯥꯟꯅꯩ꯫ ꯃꯔꯝ ꯑꯁꯤꯃꯛꯅ Workers of the World Unite ꯍꯥꯏꯅ ꯃꯥꯔꯛꯁꯅ ꯃꯃꯤꯡ ꯂꯩꯔꯕ ꯗꯤ ꯀꯝꯃꯨꯅꯤꯁ ꯃꯦꯅꯤꯐꯦꯁꯇꯣꯗ ꯄꯥꯎꯇꯥꯛꯂꯝꯃꯤ꯫ ꯏꯟꯗꯁꯇ꯭ꯔꯤꯌꯦꯜ ꯔꯤꯚꯣꯂꯨꯁꯟꯒ ꯁꯥꯒꯣꯟꯅꯔꯛꯄ ꯃꯤꯑꯣꯠ ꯃꯤꯅꯩꯒꯤ ꯃꯥꯌꯣꯛꯇ ꯁꯤꯟꯃꯤꯁꯤꯡꯅ ꯅꯦꯁꯅꯦꯜ ꯁ꯭ꯇ꯭ꯔꯒꯜ ꯆꯠꯊꯗꯨꯅ ꯏꯟꯇꯔꯅꯦꯁꯅꯦꯜ ꯀꯝꯃꯨꯅꯤꯁ ꯃꯨꯚꯃꯦꯟꯠꯒꯤ ꯍꯧꯔꯛꯐꯝ ꯑꯣꯏꯗꯨꯅ ꯉꯁꯤ ꯐꯥꯎꯕ ꯅꯤꯡꯇꯝ ꯋꯥꯈꯜꯂꯣꯟ ꯑꯗꯨ ꯁꯛ ꯇꯥꯛꯂꯤ꯫ ꯃꯊꯪ ꯃꯊꯪ ꯁꯣꯔꯦꯄꯥꯅ ꯃꯦ ꯗꯦꯒ ꯃꯔꯤ ꯂꯩꯅꯅ ꯏꯀꯥꯏ ꯈꯨꯝꯅꯕ ꯎꯠꯆꯔꯤ꯫ ꯃꯦ 1, ꯃꯦ ꯗꯦ ꯃꯥꯂꯦꯝ ꯁꯤꯟꯕ ꯊꯨꯡꯅ ꯆꯍꯤ ꯈꯨꯗꯤꯡꯒꯤ ꯁꯤꯟꯃꯤꯁꯤꯡꯕꯨ ꯏꯀꯥꯏ ꯈꯨꯝꯅꯕꯒ ꯂꯣꯏꯅꯅ ꯃꯦ ꯗꯦꯒꯤ ꯊꯧꯔꯝ ꯄꯥꯡꯊꯣꯛꯇꯨꯅ ꯂꯥꯛꯂꯤ꯫ ꯆꯩꯆꯠ 1, ꯏꯪ 2024ꯒꯤ ꯃꯦ ꯗꯦꯅ ꯂꯥꯛꯄꯗ ꯃꯥꯂꯦꯝꯒꯤ ꯃꯐꯝ ꯄꯨꯝꯅꯃꯛꯇ ꯂꯩꯔꯤꯕ ꯁꯤꯟꯃꯤꯁꯤꯡ ꯑꯃꯗꯤ ꯑꯦꯁꯤꯌꯥꯒꯤ ꯁꯤꯟꯃꯤꯁꯤꯡ ꯄꯨꯝꯅꯃꯛꯀꯤ ꯃꯐꯝꯗ ꯁꯣꯔꯦꯄꯥꯅ ꯏꯀꯥꯏ ꯈꯨꯝꯅꯕ ꯎꯠꯆꯔꯤ ꯍꯥꯏꯅ ꯑꯥꯏꯟꯅ ꯊꯤꯡꯈ꯭ꯔꯕ ꯁꯣꯁꯤꯌꯦꯂꯤꯁ ꯔꯤꯚꯣꯂꯨꯁꯅꯔꯤ ꯄꯥꯔꯇꯤ ꯁꯣꯔꯦꯄꯥ ꯀꯪꯂꯩꯄꯥꯛꯀꯤ Publicity and Organisation Secretary MC ꯌꯥꯏꯐꯕꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯅꯣꯡꯃꯒꯤ ꯈꯨꯠꯁꯨꯃꯜꯅ ꯍꯤꯡꯖꯔꯤꯕ ꯂꯥꯏꯔꯕ ꯁꯤꯟꯃꯤꯁꯤꯡꯅ ꯃꯈꯣꯏꯒꯤ ꯍꯛ ꯐꯪꯖꯅꯕ ꯁꯦꯟꯖꯥꯎ ꯄꯥꯏꯕ ꯁꯤꯟꯁꯪꯒꯤ ꯃꯄꯨꯁꯤꯡꯒꯤ ꯃꯥꯌꯣꯛꯇ ꯍꯧꯈꯤꯕ ꯏꯍꯧꯗ ꯊꯋꯥꯏꯅ ꯄꯣꯟꯊꯥ ꯄꯤꯈ꯭ꯔꯕ ꯁꯤꯟꯃꯤꯁꯤꯡꯒꯤ ꯃꯐꯝꯗꯁꯨ ꯁꯣꯔꯦꯄꯥꯅ ꯏꯀꯣꯛ ꯅꯣꯟꯅ ꯌꯥꯑꯣꯜꯒꯤ ꯏꯀꯥꯏ ꯈꯨꯝꯅꯕ ꯄꯤꯖꯔꯤ꯫ ꯃꯦ ꯗꯦ ꯑꯃꯦꯔꯤꯀꯥꯒꯤ ꯁꯤꯟꯃꯤꯁꯤꯡꯅ ꯃꯈꯣꯏꯒꯤ ꯅꯣꯡꯃꯗ ꯊꯕꯛ ꯁꯨꯕꯒꯤ ꯃꯇꯝ ꯇꯦꯟꯁꯤꯟꯕꯤꯅꯕ ꯁꯦꯟꯖꯥꯎ ꯄꯥꯏꯕ ꯁꯤꯟꯁꯪꯁꯤꯡꯒꯤ ꯃꯄꯨꯁꯤꯡꯗ ꯍꯥꯏꯖꯗꯨꯅ ꯂꯥꯛꯈꯤ꯫ ꯅꯣꯡꯐꯨꯡ ꯉꯥꯟꯕꯗꯒꯤ ꯑꯍꯤꯡ ꯅꯣꯡꯌꯥꯏ ꯐꯥꯎꯕ ꯑꯋꯥ ꯑꯅꯥ ꯐꯥꯎꯗ꯭ꯔꯕ ꯌꯣꯠꯅ ꯁꯥꯕ ꯃꯤꯑꯣꯏꯕꯒꯨꯝ ꯊꯕꯛ ꯁꯨꯍꯜꯂꯝꯃꯤ꯫ ꯁꯤꯟꯃꯤꯁꯤꯡꯒꯤ ꯋꯥꯀꯠ ꯇꯥꯕꯤꯗꯅ ꯃꯤꯅꯥꯏꯗ ꯃꯤꯅꯥꯏ ꯑꯣꯏꯅ ꯃꯈꯣꯏꯒꯤ ꯄꯥꯡꯒꯜ ꯁꯨꯝꯗꯨꯅ ꯁꯤꯖꯤꯟꯅꯔꯛꯄꯗꯒꯤ ꯃꯤꯑꯣꯏꯕ ꯑꯃꯒꯤ ꯈꯥꯡꯕ ꯉꯝꯕꯒꯤ ꯄꯟꯈꯩ ꯂꯥꯜꯂꯛꯈꯤꯕꯅ ꯆꯩꯆꯠ 1886ꯀꯤ ꯃꯦ 1ꯗ ꯑꯃꯦꯔꯤꯀꯥꯒꯤ ꯆꯤꯀꯥꯒꯣꯗ ꯁꯤꯟꯃꯤ ꯃꯤꯌꯥꯝ ꯄꯨꯟꯗꯨꯅ ꯁꯦꯟꯖꯥꯎ ꯄꯥꯏꯕ ꯁꯤꯟꯁꯪꯒꯤ ꯃꯄꯨꯁꯤꯡꯒꯤ ꯃꯥꯌꯣꯛꯇ ꯃꯈꯣꯏꯒꯤ ꯍꯛ ꯐꯪꯖꯅꯕ ꯌꯥꯑꯣꯜ ꯏꯍꯧ ꯇꯧꯔꯛꯈꯤ꯫ ꯃꯇꯝꯗꯨꯒꯤ ꯁꯦꯟꯖꯥꯎ ꯄꯥꯏꯕ ꯂꯩꯉꯥꯛꯀꯤ ꯍꯨꯏꯔꯣꯏ ꯄꯨꯂꯤꯁꯁꯤꯡꯅ ꯏꯍꯧ ꯑꯗꯨ ꯂꯥꯛꯁꯤꯟꯅꯅꯕ ꯍꯣꯠꯅꯕꯗ ꯃꯔꯥꯜ ꯂꯩꯖꯗꯕ ꯁꯤꯟꯃꯤꯁꯤꯡꯕꯨ ꯍꯤꯡꯆꯥꯏ ꯌꯥꯏꯇꯝꯕꯒꯨꯝ ꯃꯤꯑꯣꯠ ꯃꯤꯅꯩ ꯆꯠꯊꯈꯤ꯫ ꯄꯨꯂꯤꯁꯁꯤꯡꯅ ꯆꯠꯊꯈꯤꯕ ꯅꯨꯡꯁꯤ ꯍꯩꯇꯕ ꯊꯧꯑꯣꯡ ꯑꯗꯨꯗ ꯁꯤꯟꯃꯤ ꯀꯌꯥ ꯁꯤꯈꯤ, ꯀꯌꯥ ꯑꯃꯅ ꯑꯁꯣꯛ ꯑꯄꯟ ꯅꯪꯈꯤ꯫ ꯁꯤꯟꯃꯤꯁꯤꯡꯒꯤ ꯏꯍꯧ ꯑꯗꯨꯅ ꯑꯃꯦꯔꯤꯀꯥꯗ ꯆꯔꯥꯡꯅꯕ, ꯇꯪꯗꯨ ꯂꯩꯇꯥꯗꯕ ꯀꯌꯥ ꯊꯣꯛꯍꯟꯈꯤ꯫ ꯁꯤꯟꯃꯤꯁꯤꯡꯒꯤ ꯈꯣꯡꯖꯪ ꯃꯈꯥ ꯆꯠꯊꯔꯛꯄ ꯑꯣꯏꯅ ꯃꯦ 4ꯗ ꯑꯃꯦꯔꯤꯀꯥꯒꯤ ꯍꯦꯃꯥꯔꯀꯦꯠ ꯁꯤꯟꯃꯤ ꯃꯤꯌꯥꯝꯒꯤ ꯃꯤꯐꯝ ꯑꯃ ꯄꯥꯡꯊꯣꯛꯄꯒ ꯂꯣꯏꯅꯅ ꯏꯍꯧ ꯃꯈꯥ ꯆꯠꯊꯔꯛꯈꯤ꯫ ꯏꯍꯧ ꯑꯗꯨ ꯅꯝꯊꯅꯕ ꯍꯣꯠꯅꯕꯗ ꯄꯨꯂꯤꯁꯀ ꯁꯤꯟꯃꯤꯁꯤꯡꯒ ꯆꯥꯎꯅ ꯃꯨꯛꯅꯔꯤꯉꯩꯗ ꯈꯪꯍꯧꯗꯅ ꯃꯤꯌꯥꯝ ꯃꯔꯛꯇ ꯕꯣꯝ ꯂꯪꯁꯤꯜꯂꯛꯇꯨꯅ ꯄꯣꯈꯥꯏꯔꯛꯈꯤ꯫ ꯄꯨꯂꯤꯁꯅꯁꯨ ꯁꯤꯟꯃꯤꯁꯤꯡꯗ ꯑꯣꯟꯁꯤꯟꯗꯨꯅ ꯍꯤꯡꯆꯥ ꯌꯥꯏꯇꯝꯕꯒꯤ ꯃꯑꯣꯡꯗ ꯅꯣꯡꯃꯩ ꯀꯥꯞꯁꯤꯜꯂꯛꯈꯤ꯫ ꯁꯪꯒꯤꯅ ꯊꯤꯟꯕ ꯑꯃꯗꯤ ꯂꯤꯆꯩꯅ ꯐꯨꯕꯗꯒꯤ ꯁꯤꯟꯃꯤ ꯅꯤꯄꯥꯟ ꯁꯤꯈꯤ꯫ ꯃꯁꯤꯡ ꯊꯤꯉꯝꯗꯅ ꯑꯁꯣꯛ ꯑꯄꯟ ꯅꯪꯈꯤ, ꯀꯌꯥ ꯑꯃꯅ ꯐꯥꯖꯤꯟꯈꯤ꯫ ꯄꯨꯂꯤꯁꯀꯤ ꯃꯥꯏꯀꯩꯗꯒꯤꯁꯨ ꯃꯤꯁꯤ ꯃꯤꯅꯥ ꯑꯁꯣꯛ ꯑꯄꯟ ꯀꯌꯥ ꯌꯥꯎꯈꯤ꯫ ꯆꯤꯀꯥꯒꯣ ꯑꯃꯗꯤ ꯍꯦꯃꯥꯔꯀꯦꯠꯀꯤ ꯊꯧꯗꯣꯛ ꯑꯗꯨꯕꯨ ꯃꯥꯂꯦꯝꯒꯤ ꯂꯩꯕꯥꯛꯁꯤꯡꯗ ꯂꯩꯔꯤꯕ ꯁꯤꯟꯃꯤ ꯃꯤꯌꯥꯝꯅ ꯌꯥꯅꯤꯡꯗꯕ ꯑꯃꯗꯤ ꯄꯦꯟꯗꯕ ꯐꯣꯡꯗꯣꯛꯅꯔꯛꯈꯤ꯫ ꯃꯦ 1ꯗꯒꯤ ꯍꯧꯔꯛꯈꯤꯕ ꯁꯤꯟꯃꯤꯁꯤꯡꯒꯤ ꯏꯍꯧ ꯑꯗꯨ ꯃꯥꯂꯦꯝꯒꯤ ꯃꯤꯌꯥꯝꯅ ꯏꯟꯇꯔꯅꯦꯁꯅꯦꯜ ꯋꯥꯔꯀꯔꯁ ꯗꯦ ꯍꯥꯏꯅ ꯈꯪꯅꯅꯕ ꯋꯥꯔꯦꯞ ꯂꯧꯈꯤ꯫ ꯁꯤꯟꯃꯤꯁꯤꯡꯒꯤ ꯏꯍꯧ ꯑꯗꯨꯒꯤ ꯃꯔꯨꯑꯣꯏꯕ ꯋꯥꯈꯜꯂꯣꯟ ꯑꯗꯨ ꯌꯨꯅꯥꯏꯇꯦꯗ ꯅꯦꯁꯟꯅ ꯈꯪꯕꯤꯗꯨꯅ ꯁꯤꯟꯃꯤꯁꯤꯡꯒꯤ ꯅꯨꯃꯤꯠ ꯃꯦ ꯗꯦꯒꯤ ꯊꯧꯔꯝ ꯃꯥꯂꯦꯝ ꯁꯤꯟꯕ ꯊꯨꯡꯅ ꯉꯁꯤ ꯐꯥꯎꯕ ꯃꯥꯂꯦꯝꯒꯤ ꯃꯐꯝ ꯁꯤꯟꯕ ꯊꯨꯡꯅ ꯄꯥꯡꯊꯣꯛꯅꯗꯨꯅ ꯂꯥꯛꯂꯤ꯫ ꯁꯤꯟꯃꯤ ꯃꯤꯌꯥꯝꯅ ꯃꯈꯣꯏꯒꯤ ꯍꯛ ꯐꯪꯖꯅꯕ ꯍꯧꯔꯛꯈꯤꯕ ꯏꯍꯧ ꯑꯗꯨ ꯃꯥꯂꯦꯝꯒꯤ ꯂꯩꯕꯥꯛ ꯄꯨꯝꯅꯃꯛꯇ ꯈꯣꯡꯖꯦꯜ ꯌꯥꯡꯅ ꯁꯟꯗꯣꯔꯛꯈꯤ꯫ ꯊꯋꯥꯏ ꯄꯥꯟꯕꯁꯤꯡꯒꯤ ꯈ꯭ꯋꯥꯏꯗꯒꯤ ꯀꯟꯕ ꯑꯍꯥꯟꯕ ꯂꯥꯟꯊꯦꯡ ꯑꯁꯤ ꯍꯤꯡꯂꯤꯕ ꯄꯨꯟꯁꯤ ꯑꯁꯤ ꯍꯤꯡꯂꯒ ꯂꯩꯍꯟꯕ ꯉꯝꯅꯕꯒꯤꯗꯃꯛ ꯆꯤꯟꯖꯥꯛ ꯊꯤꯕꯒꯤ ꯂꯥꯟꯊꯦꯡꯅꯤ꯫ ꯂꯥꯟꯊꯦꯡ ꯑꯁꯤꯗ ꯃꯥꯏ ꯄꯥꯛꯅ ꯂꯥꯟꯊꯦꯡꯅꯕ ꯉꯝꯂꯛꯄ ꯃꯤꯑꯣꯏ ꯐꯨꯔꯨꯞꯁꯤꯡꯅ ꯃꯁꯥꯒꯤ ꯂꯩꯕꯥꯛ ꯑꯃꯗꯤ ꯁꯛꯇꯝ ꯉꯥꯛꯅ ꯍꯤꯡꯂꯛꯂꯤ꯫ ꯂꯥꯟꯊꯦꯡꯁꯤꯗ ꯃꯥꯏꯊꯤꯈꯤꯕ ꯃꯤꯑꯣꯏ ꯐꯨꯔꯨꯞ ꯀꯌꯥ ꯃꯥꯂꯦꯝꯁꯤꯗꯒꯤ ꯀꯥꯡꯈꯨꯜ ꯃꯨꯠꯈꯤꯗꯨꯅ ꯃꯥꯡꯈꯤꯕ ꯊꯦꯡꯅꯔꯤ꯫ ꯄꯣꯠꯊꯣꯛ ꯄꯨꯊꯣꯛꯄ, ꯅꯤꯡꯇꯝꯕ ꯂꯩꯉꯥꯛ ꯁꯦꯝꯕ, ꯅꯤꯡꯇꯝꯕ ꯂꯩꯉꯥꯛ ꯑꯗꯨꯅ ꯂꯩꯕꯥꯛ ꯑꯗꯨꯒꯤ ꯉꯝꯈꯩ ꯉꯥꯛꯅ ꯊꯝꯕ ꯍꯥꯏꯕꯁꯤ ꯑꯃꯒ ꯑꯃꯒ ꯊꯥꯗꯣꯛꯅꯕ ꯌꯥꯗ꯭ꯔꯕ ꯂꯩꯁꯦꯝꯒꯤ ꯄꯣꯠꯃꯤꯠꯁꯤꯡꯅꯤ꯫ ꯈꯨꯗꯤꯡꯃꯛꯁꯤꯡꯅ ꯄꯨꯟꯁꯤꯜꯂꯒ ꯅꯤꯡꯇꯝꯕ ꯂꯩꯕꯥꯛ ꯑꯗꯨꯒꯤ ꯑꯄꯨꯟꯕ ꯁꯛꯇꯝ ꯌꯥꯎꯕ ꯑꯍꯤꯡꯕ ꯄꯨꯋꯥꯔꯤ ꯑꯣꯏꯅ ꯄꯨꯊꯗꯨꯅ ꯐꯨꯔꯨꯞ ꯑꯗꯨ ꯃꯁꯥ ꯃꯎ ꯈꯤꯡꯅ ꯍꯤꯡꯕ ꯉꯝꯍꯜꯂꯤ꯫ ꯃꯊꯪ ꯃꯊꯪ꯫ ꯑꯃꯔꯣꯝꯗꯅ ꯁꯤꯟꯃꯤꯁꯤꯡꯒꯤ ꯅꯨꯃꯤꯠꯅ ꯂꯥꯛꯄꯗ ꯐꯦꯁꯣꯛꯅ ꯌꯥꯏꯐ ꯄꯥꯎꯖꯦꯜ ꯄꯤꯔꯛꯂꯤ꯫ ꯃꯥꯂꯦꯝꯒꯤ ꯁꯤꯟꯃꯤꯁꯤꯡꯒꯤ ꯅꯨꯃꯤꯠ ꯃꯦ ꯗꯦꯅ ꯂꯥꯛꯄꯗ Federation of Civil Society Organisation, ꯐꯦꯁꯣꯛꯅ ꯆꯦꯔꯣꯜ ꯑꯃꯗ ꯌꯥꯏꯐ ꯄꯥꯎꯖꯦꯜ ꯄꯤꯔꯛꯂꯤ꯫ ꯐꯦꯁꯣꯛꯀꯤ ꯆꯦꯔꯣꯜ ꯑꯃꯗ ꯆꯍꯤ ꯈꯨꯗꯤꯡꯒꯤ ꯃꯦ 1ꯗ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯄ ꯁꯤꯟꯃꯤꯁꯤꯡꯒꯤ ꯅꯨꯃꯤꯠ ꯃꯦ ꯗꯦꯅ ꯂꯥꯛꯄꯗ ꯂꯨꯞ ꯑꯁꯤꯅ ꯈꯨꯟꯅꯥꯏ ꯑꯁꯤꯒꯤ ꯁꯦꯟꯃꯤꯠꯂꯣꯟꯒꯤ ꯌꯥꯡꯂꯦꯟ ꯁꯔꯨ ꯑꯣꯏꯔꯤꯕ ꯇꯣꯉꯥꯟ ꯇꯣꯉꯥꯟꯕ ꯁꯦꯛꯇꯔꯁꯤꯡꯗ ꯁꯤꯟꯄꯥꯡꯂꯤꯕ ꯁꯤꯟꯃꯤꯁꯤꯡꯒꯤ ꯑꯃꯗꯤ ꯁꯤꯟꯃꯤꯁꯤꯡꯒꯤ ꯐꯪꯐꯝ ꯊꯣꯛꯄ ꯍꯛꯁꯤꯡ ꯐꯪꯅꯕ ꯍꯣꯠꯅꯕꯗ ꯊꯋꯥꯏ ꯀꯠꯊꯣꯛꯈ꯭ꯔꯕꯁꯤꯡꯒꯤ ꯃꯐꯝꯗ ꯏꯀꯥꯏ ꯈꯨꯝꯅꯕꯒ ꯂꯣꯏꯅꯅ ꯇꯧꯕꯤꯃꯜ ꯈꯪꯕ ꯎꯠꯂꯛꯂꯤ꯫ ꯅꯤꯡꯁꯤꯡꯕ ꯌꯥꯕꯗꯤ ꯏꯪ ꯀꯨꯝꯖꯥ 1886ꯀꯤ ꯃꯦꯗ USAꯒꯤ ꯁꯤꯀꯥꯒꯣꯗ ꯁꯤꯟꯃꯤꯁꯤꯡꯗ ꯊꯕꯛ ꯁꯨꯕꯒꯤ ꯃꯇꯝ ꯅꯣꯡꯃꯗ ꯄꯨꯡ 8 ꯑꯣꯏꯒꯗꯕꯅꯤ ꯍꯥꯏꯗꯨꯅ ꯍꯧꯔꯛꯈꯤꯕ ꯏꯍꯧ ꯑꯗꯨꯒ ꯃꯔꯤ ꯂꯩꯅꯅ ꯊꯣꯛꯈꯤꯕ ꯊꯧꯗꯣꯛ ꯑꯗꯨꯕꯨ ꯅꯤꯡꯁꯤꯡꯗꯨꯅ ꯏꯪ 1890ꯗꯒꯤ ꯍꯧꯗꯨꯅ ꯆꯍꯤ ꯈꯨꯗꯤꯡꯒꯤ ꯃꯦ 1ꯕꯨ ꯃꯦ ꯗꯦ ꯍꯥꯏꯗꯨꯅ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯂꯦꯞꯇꯅ ꯅꯨꯃꯤꯠ ꯑꯁꯤꯕꯨ ꯅꯤꯡꯁꯤꯡꯗꯨꯅ ꯑꯃꯗꯤ ꯁꯤꯟꯃꯤꯁꯤꯡꯕꯨ ꯐꯪꯐꯝ ꯊꯣꯛꯄ ꯍꯛꯁꯤꯡ ꯐꯪꯕ ꯂꯣꯏꯅꯅ ꯏꯀꯥꯏ ꯈꯨꯝꯅꯕ ꯎꯠꯄ ꯊꯧꯔꯝ ꯀꯌꯥ ꯄꯥꯡꯊꯣꯛꯇꯨꯅ ꯂꯥꯛꯂꯤ꯫ ꯃꯦ ꯗꯦꯒꯤ ꯊꯧꯔꯝ ꯂꯦꯞꯇꯅ ꯄꯥꯡꯊꯣꯛꯂꯕꯁꯨ ꯂꯝꯗꯝ ꯑꯁꯤꯗ ꯉꯁꯤꯁꯨ ꯁꯤꯟꯃꯤꯁꯤꯡꯕꯨ ꯍꯟꯊꯅ ꯌꯦꯡꯕ, ꯇꯨꯍꯠꯄꯤꯕ, ꯅꯨꯄꯤ ꯁꯤꯟꯃꯤꯁꯤꯡ, ꯅꯨꯄꯥ ꯁꯤꯟꯃꯤꯁꯤꯡ ꯑꯅꯤꯒꯤ ꯃꯔꯛꯇ ꯈꯨꯠꯁꯨꯃꯟ ꯈꯦꯠꯅꯍꯟꯕ, ꯊꯕꯛꯀ ꯆꯨꯅꯗꯕ ꯑꯃꯗꯤ ꯃꯇꯝꯒ ꯆꯨꯅꯗꯕ ꯈꯨꯠꯁꯨꯃꯟ ꯄꯤꯗꯨꯅ ꯁꯦꯟꯖꯥꯎ ꯄꯥꯏꯕ ꯁꯦꯟꯁꯪ ꯃꯄꯨꯁꯤꯡꯅ ꯏꯔꯝꯗꯝ ꯑꯁꯤꯒꯤ ꯇꯣꯉꯥꯟ ꯇꯣꯉꯥꯟꯕ ꯄ꯭ꯔꯥꯏꯚꯦꯠ ꯁꯦꯛꯇꯔꯁꯤꯡꯗ ꯊꯕꯛ ꯇꯧꯔꯤꯕ ꯁꯤꯟꯃꯤꯁꯤꯡꯒꯤ ꯍꯛ ꯃꯠꯇꯨꯅ ꯁꯤꯖꯤꯟꯅꯔꯤ꯫ ꯃꯇꯝꯒ ꯆꯨꯅꯕ ꯈꯨꯠꯁꯨꯃꯜ ꯄꯤꯕꯤꯅꯕ ꯋꯥꯀꯠꯂꯨꯕ ꯇꯥꯔꯒꯁꯨ, ꯊꯕꯛꯇꯒꯤ ꯂꯧꯊꯣꯛꯄꯤꯕꯅ ꯍꯤꯡꯅꯕꯒꯤ ꯂꯥꯟꯐꯝꯗ ꯊꯕꯛ ꯃꯆꯥ ꯑꯃ ꯐꯪꯂꯕꯗꯤ ꯍꯥꯏꯗꯨꯅ ꯍꯩꯀ꯭ꯔꯨ ꯃꯅꯥꯗ ꯌꯣꯝꯕ ꯑꯄꯤꯛꯄ ꯁꯦꯟꯐꯝ ꯑꯗꯨꯅ ꯆꯥꯛꯈꯨꯝ ꯃꯩ ꯃꯨꯠꯇꯅꯕ ꯍꯣꯠꯅꯕ ꯀꯌꯥ ꯄꯤꯛꯈ꯭ꯔꯕ ꯏꯔꯝꯗꯝ ꯑꯁꯤꯗ ꯅꯨꯡꯇꯤꯒꯤ ꯑꯩꯈꯣꯏꯅ ꯊꯦꯡꯅꯔꯤ꯫ ꯑꯗꯨꯒ ꯑꯃꯔꯣꯝꯗꯅ ꯃꯤꯌꯥꯝꯅ ꯈꯟꯈꯤꯕ ꯑꯩꯈꯣꯏꯒꯤ ꯃꯤꯍꯨꯠꯁꯤꯡꯅ ꯁꯦꯝꯈꯤꯕ ꯂꯩꯉꯥꯛ ꯑꯁꯤꯅꯁꯨ ꯈꯪꯅ ꯈꯪꯅ ꯇꯨꯃꯤꯟꯅ ꯂꯩꯁꯤꯜꯂꯤ꯫ ꯊꯧꯑꯣꯡ ꯑꯁꯤꯅ ꯂꯥꯏꯔꯤꯛ ꯂꯥꯏꯁꯨ ꯃꯇꯤꯛ ꯆꯥꯅ ꯍꯩꯔꯕ ꯅꯍꯥꯔꯣꯜ ꯀꯌꯥ ꯇꯧꯐꯝ ꯈꯪꯗꯕ, ꯊꯕꯛ ꯐꯪꯍꯟꯗꯕꯒꯤ ꯆꯩꯊꯦꯡ ꯃꯥꯌꯣꯛꯅꯕ, ꯑꯦꯟꯇꯤ ꯁꯣꯁꯤꯌꯦꯜ ꯑꯣꯏꯕ ꯊꯕꯛ ꯇꯧꯔꯛꯂꯤꯕ ꯃꯆꯥꯛ ꯑꯃ ꯑꯣꯏꯍꯟꯕꯗ ꯅꯠꯇꯅ, ꯔꯤꯁꯣꯔꯁꯐꯨꯜ ꯑꯣꯏꯕ ꯅꯍꯥ ꯀꯌꯥ ꯃꯄꯥꯟ ꯂꯝꯗ ꯆꯠꯈꯤꯗꯨꯅ ꯕ꯭ꯔꯦꯟ ꯗ꯭ꯔꯦꯟ ꯊꯣꯛꯍꯜꯂꯤ꯫ ꯆꯦꯔꯣꯜ ꯑꯁꯤꯅ ꯃꯈꯥ ꯇꯥꯔꯗꯨꯅ, ꯍꯧꯈꯤꯕ ꯆꯍꯤꯒꯤ ꯃꯦ 3ꯗꯒꯤ ꯍꯧꯗꯨꯅ ꯃꯤꯇꯩꯁꯤꯡꯒꯤ ꯃꯊꯛꯇ ꯆꯠꯊꯔꯛꯂꯤꯕ ꯈꯨꯠꯁꯦꯝꯒꯤ ꯂꯥꯟ ꯑꯁꯤꯅ ꯃꯅꯤꯄꯨꯔꯒꯤ ꯁꯦꯟꯃꯤꯠꯂꯣꯟꯗ ꯑꯆꯧꯕ ꯆꯩꯊꯦꯡ ꯄꯤꯕꯗ ꯅꯠꯇꯅ ꯁꯤꯟꯃꯤ ꯀꯌꯥ ꯁꯨꯐꯝ ꯆꯠꯐꯝ ꯂꯩꯇꯕꯒꯤ ꯑꯋꯥꯕ ꯀꯌꯥ ꯃꯥꯌꯣꯛꯅꯗꯨꯅ ꯍꯤꯡꯂꯤ꯫ ꯃꯁꯤꯒꯤ ꯆꯩꯊꯦꯡ ꯑꯁꯤꯅ ꯇꯦꯜꯂꯕ ꯆꯍꯤ ꯑꯃꯔꯣꯝꯗ ꯃꯇꯝ ꯑꯁꯤꯗ ꯅꯨꯄꯤ ꯁꯦꯛꯁ ꯋꯥꯔꯀꯔ ꯃꯁꯤꯡ ꯍꯦꯟꯒꯠꯂꯛꯄꯒꯤ ꯋꯥꯐꯝ ꯑꯃ ꯂꯥꯛꯂꯤꯕꯁꯤ ꯇꯔꯥꯏꯅ ꯂꯧꯐꯝ ꯊꯣꯛꯇꯦ꯫ ꯁꯨꯄ꯭ꯔꯤꯝ ꯀꯣꯔꯠꯅ ꯌꯥꯔꯕꯁꯨ ꯏꯔꯝꯗꯝ ꯑꯁꯤꯒꯤ ꯈꯨꯟꯅꯥꯏꯂꯣꯟꯒ ꯇꯥꯏꯑꯣꯟꯅꯕ ꯁꯤꯟꯐꯝ ꯑꯃꯗ ꯅꯨꯄꯤꯁꯤꯡꯅ ꯏꯀꯥꯏ ꯏꯀꯤ ꯋꯥꯡꯅ ꯂꯥꯟꯅ ꯑꯁꯤꯒꯨꯝꯕ ꯁꯤꯟꯐꯝꯗ ꯈꯣꯡꯗꯥꯔꯛꯄ ꯍꯥꯏꯕꯁꯤ ꯁꯦꯟꯃꯤꯠꯂꯣꯟꯒꯤ ꯆꯩꯊꯦꯡ ꯑꯗꯨꯅ ꯑꯣꯏꯍꯜꯂꯛꯄꯅꯤ ꯍꯥꯏꯅ ꯂꯧꯏ꯫ ꯁꯨꯖ ꯅꯣꯝꯖꯔꯤꯕ ꯁꯤꯟꯃꯤꯁꯤꯡ ꯑꯃꯗꯤ ꯃꯤꯄꯨꯝ ꯈꯨꯗꯤꯡꯃꯛꯀꯤ ꯁꯦꯟꯊꯣꯛ ꯍꯦꯟꯒꯠꯍꯟꯗꯨꯅ ꯁꯦꯟꯃꯤꯠꯂꯣꯟꯒꯤ ꯑꯑꯣꯟꯕ ꯑꯃ ꯄꯨꯔꯛꯅꯕ ꯋꯥꯈꯜꯂꯣꯟꯗ ꯊꯕꯛ ꯇꯧꯔꯤꯕ ꯂꯨꯞ ꯑꯁꯤꯅ ꯁꯤꯟꯃꯤꯁꯤꯡꯒꯤ ꯐꯪꯐꯝ ꯊꯣꯛꯄ ꯍꯛꯁꯤꯡ ꯐꯪꯅꯕ ꯆꯞ ꯆꯥꯅ ꯊꯕꯛ ꯇꯧꯒꯅꯤ ꯍꯥꯏꯔꯤ꯫ ꯑꯃꯔꯣꯝꯗ ꯀꯪꯂꯩꯄꯥꯛ ꯄ꯭ꯔꯣꯒ꯭ꯔꯦꯁꯤꯚ ꯐꯥꯔꯃꯔ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯗ ꯃꯥꯂꯦꯝꯒꯤ ꯁꯤꯟꯃꯤꯁꯤꯡꯒꯤ ꯅꯨꯃꯤꯠ ꯃꯦ ꯗꯦ 2024ꯅ ꯂꯥꯛꯄꯗ ꯁꯨꯔꯤ ꯅꯣꯝꯂꯤꯕ ꯁꯤꯟꯃꯤꯁꯤꯡ ꯃꯄꯨꯡ ꯑꯣꯏꯅ ꯀꯪꯂꯩꯄꯥꯛꯀꯤ ꯂꯧꯃꯤ ꯁꯤꯟꯃꯤꯁꯤꯡꯗ ꯌꯥꯏꯐ ꯄꯥꯎꯖꯦꯜ ꯄꯤꯔꯗꯨꯅ ꯅꯨꯡꯉꯥꯏ ꯌꯥꯏꯐꯕ ꯇꯪꯗꯨ ꯂꯩꯇꯥꯕ ꯆꯥꯎꯈꯠꯄ ꯁꯦꯟꯖꯥꯎ ꯃꯤꯄꯥꯟ ꯇꯥꯡꯗ꯭ꯔꯕ ꯑꯃꯁꯨꯡ ꯑꯃꯠꯇ ꯑꯣꯏꯅ ꯄꯨꯟꯁꯤꯟꯅꯕ ꯉꯝꯕ ꯊꯧꯅꯥ ꯂꯤꯡꯖꯦꯜꯁꯤꯡ ꯄꯤꯅꯔꯁꯅꯨ ꯑꯃꯁꯨꯡ ꯑꯩꯈꯣꯏ ꯑꯃꯨꯛ ꯍꯟꯅ ꯄꯨꯟꯁꯤꯟꯗꯨꯅ ꯁꯤꯟꯃꯤꯁꯤꯡꯒ ꯂꯥꯟꯍꯧ ꯃꯥꯏ ꯄꯥꯛꯅꯕ ꯍꯣꯠꯅꯃꯤꯟꯅꯁꯤ ꯍꯥꯏꯔꯤ꯫ ꯑꯩꯈꯣꯏꯒꯤ ꯁꯤꯟꯃꯤ ꯃꯤꯌꯥꯝ ꯑꯁꯤ ꯀꯔꯝꯕ ꯊꯥꯛꯇ ꯂꯩꯔꯤꯕꯒꯦ ꯍꯥꯏꯕ ꯅꯩꯅꯃꯤꯟꯅꯁꯤ꯫ ꯑꯩꯈꯣꯏꯒꯤ ꯄꯨꯋꯥꯔꯤ ꯍꯟꯒꯠꯅ ꯌꯦꯡꯕ ꯃꯇꯝꯗ ꯃꯇꯝ ꯑꯗꯨꯒꯤ ꯃꯤꯌꯥꯝ ꯆꯤꯟꯖꯥꯛꯇ ꯃꯤꯄꯥꯟ ꯇꯥꯡꯗꯕ, ꯏꯁꯥꯅ ꯄꯨꯊꯣꯛꯆꯕ ꯄꯣꯠꯊꯣꯛ ꯆꯥꯊꯣꯛꯁꯤꯡꯅ ꯃꯔꯥꯡ ꯀꯥꯏꯅ ꯂꯦꯝꯄꯥꯅ ꯄꯨꯊꯣꯛꯂꯝꯃꯤ꯫ ꯃꯇꯝ ꯑꯗꯨꯒꯤ ꯂꯧꯃꯤ ꯁꯤꯟꯃꯤꯁꯤꯡ ꯑꯗꯨ ꯁꯦꯟꯁ ꯑꯣꯐ ꯅꯦꯁꯅꯦꯂꯤꯖꯝꯒꯤ ꯊꯥꯛꯁꯨ ꯋꯥꯡꯅ ꯂꯩꯔꯝꯃꯤ꯫ ꯆꯤꯡ ꯇꯝ ꯑꯅꯤꯃꯛꯀꯤ ꯄꯣꯠꯊꯣꯛꯁꯤꯡ ꯂꯩꯅ ꯌꯣꯟꯅꯗꯨꯅ ꯏꯟꯇꯔ ꯗꯤꯄꯦꯟꯗꯦꯟ ꯑꯣꯏꯅ ꯁ꯭ꯇꯦꯕꯜ ꯑꯣꯏꯕ ꯏꯀꯣꯅꯣꯃꯤ ꯑꯃ ꯂꯩꯔꯝꯃꯤ꯫ ꯃꯔꯝ ꯑꯗꯨꯅ ꯑꯥꯏꯗꯤꯌꯥ ꯑꯣꯐ ꯃꯅꯤꯄꯨꯔ ꯑꯁꯤ ꯐꯨꯔꯨꯞ ꯈꯨꯗꯤꯡꯃꯛꯅ ꯆꯦꯠꯅ ꯉꯥꯛꯂꯝꯃꯤ꯫ ꯂꯤꯡꯖꯦꯜ ꯃꯥꯟꯅꯕꯅ ꯆꯥꯎꯈꯠꯂꯤ, ꯑꯄꯨꯟꯕꯅ ꯄꯥꯡꯒꯜꯅꯤ, ꯌꯦꯛꯅꯕ ꯃꯁꯛ ꯈꯪꯂꯁꯤ, ꯁꯨ ꯅꯣꯝꯕꯒꯤ ꯍꯩꯅꯕꯤ ꯊꯝꯁꯤ, ꯃꯇꯝ ꯑꯗꯨꯗꯇ ꯑꯩꯈꯣꯏ ꯀꯪꯂꯩꯄꯥꯛ ꯅꯨꯡꯉꯥꯏ ꯌꯥꯏꯐꯕ ꯃꯤꯄꯥꯟ ꯇꯥꯡꯗꯕ ꯈꯨꯟꯅꯥꯏ ꯑꯃ ꯑꯣꯏꯕ ꯉꯝꯒꯅꯤ ꯍꯥꯏꯅꯁꯨ ꯆꯦꯔꯣꯜ ꯑꯁꯤꯅ ꯑꯔꯣꯏꯕꯗ ꯐꯣꯡꯗꯣꯔꯛꯂꯤ꯫ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫